ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯑꯩꯒꯤ ꯊꯃꯣꯏꯒꯤ ꯅꯤꯡꯉꯥꯏ ꯆꯥꯎꯕꯤ 21ꯁꯨꯕ ꯇꯥꯡꯀꯛ꯫ ꯆꯦꯡꯂꯩꯅ ꯇꯝꯕꯗꯒꯤ ꯑꯟꯖꯂꯤꯁꯨ ꯆꯤꯡꯁꯥꯡꯒ ꯍꯦꯂꯦꯅꯥꯒꯒꯤ ꯋꯥꯔꯤ ꯑꯗꯨ ꯄꯨꯝꯅꯃꯛ ꯈꯪꯂꯤ꯫ ꯑꯟꯖꯂꯤ ꯁꯥꯎꯅ ꯍꯥꯏꯔꯛꯏ, "ꯀꯩꯒꯤꯅꯣ ꯑꯩꯈꯣꯏ ꯀꯥꯝꯖꯥꯅ ꯍꯤꯡꯆꯥꯕꯤꯗꯨꯒꯤ ꯕꯦꯒꯀ ꯄꯥꯏꯔꯤꯗꯤ?" "ꯑꯗꯨꯕꯨ ꯑꯩꯅ ꯈꯪꯕ꯭ꯔꯣ?" "ꯑꯁ, ꯑꯩꯗꯤ ꯌꯥꯝ ꯁꯥꯎꯅꯤꯡꯉꯦꯗ꯫ ꯅꯠꯇꯦ, ꯅꯪꯗꯤ ꯇꯟꯖꯥꯗꯨꯗ ꯀꯩꯗꯧꯔꯒ ꯂꯩꯒꯦ ꯍꯥꯏꯕꯅꯤꯗ? ꯀꯣꯛ ꯆꯪꯁꯤꯜꯂꯒ ꯀꯥꯝꯆꯥꯗꯣ ꯆꯤꯡꯉꯒ ꯄꯨꯔꯛꯄ ꯀꯩꯗꯧꯒꯦ? ꯅꯪ ꯑꯣꯏꯅꯅꯦ ꯐꯨꯅꯤꯡꯉꯛꯀꯗꯧꯔꯦꯀꯣ꯫" ꯆꯦꯡꯂꯩꯁꯨ ꯅꯣꯛꯂꯛꯏ꯫ ꯑꯟꯖꯂꯤꯅ, "ꯀꯩꯗ ꯅꯣꯛꯅꯤꯡꯕ ꯌꯥꯎꯒꯦ?" ꯆꯦꯡꯂꯩ ꯅꯣꯛꯄ ꯑꯗꯨ ꯂꯦꯞꯂꯒ ꯍꯥꯏꯔꯛꯏ, "ꯁꯥꯎꯒꯗꯕ ꯑꯩꯅ ꯅꯦꯝꯊꯔꯦ, ꯑꯗꯨꯒ ꯅꯪꯅ ꯁꯤꯗ ꯀꯟꯊꯤ ꯊꯣꯛꯇꯅ ꯁꯥꯎ ꯂꯩꯔꯦ꯫ ꯅꯨꯡꯁꯤꯗꯦꯀꯣ ꯌꯥꯝꯅ꯫ ꯍꯣꯏꯁꯦ, ꯂꯥꯛꯑꯣ, ꯆꯥꯛꯁꯨ ꯂꯣꯏꯗꯧꯔꯝꯃꯅꯤ, ꯃꯃꯥꯒꯤ ꯃꯇꯦꯡ ꯈꯔ ꯄꯥꯡꯂꯨꯁꯦ꯫" ꯍꯣꯏ꯫ ꯃꯈꯣꯏ ꯑꯅꯤꯗꯨꯁꯨ ꯆꯥꯛꯈꯨꯝ ꯇꯝꯅ ꯂꯥꯛꯂꯦ꯫ ꯆꯥꯛꯈꯨꯝꯒ ꯊꯪꯅꯅ ꯂꯩꯔꯤꯕ ꯃꯅꯤꯡꯒꯤ ꯀꯥ ꯑꯗꯨꯗ ꯅꯨꯄꯥ ꯑꯍꯨꯝ ꯑꯗꯨ ꯁꯤꯡ ꯍꯧꯒꯠꯇꯨꯅ ꯌꯦꯟꯁꯥꯡ ꯊꯣꯡꯂꯤ꯫ ꯆꯤꯡꯁꯥꯡ ꯏꯁꯧ ꯂꯥꯡꯂꯞꯅ ꯍꯥꯏꯔꯛꯏ, "ꯁꯤꯡꯗ ꯊꯣꯡꯗ꯭ꯔꯁꯨ ꯇꯣꯉꯥꯟꯅ ꯁꯥ ꯊꯣꯡꯅꯕ ꯒ꯭ꯌꯥꯁ ꯂꯩꯔꯤꯁꯦ, ꯁꯤꯗ ꯑꯗꯨꯝ ꯊꯣꯡꯕ ꯌꯥꯕꯅꯤ꯫" ꯌꯥꯏꯖꯤꯠꯅ ꯑꯃꯨꯛ, "ꯁꯤꯡꯗ ꯊꯣꯡꯕꯁꯤꯅ ꯃꯍꯥꯎ ꯍꯦꯜꯂꯦꯅ ꯇꯧꯕꯅꯤꯗ꯫ ꯊꯨꯝ ꯇꯞꯇꯥꯏ ꯍꯥꯞꯆꯤꯜꯂꯗꯤ ꯃꯍꯥꯎ ꯌꯥꯝ ꯍꯦꯟꯅꯤ ꯍꯧꯖꯤꯛ꯫ ꯏꯁꯧ ꯌꯥꯝ ꯂꯥꯡꯈ꯭ꯔꯦꯗ ꯅꯨꯄꯤꯗꯧꯅ꯫ ꯈꯥꯕꯩꯁꯤꯅ ꯊꯣꯝꯃꯛꯀꯅꯤ ꯑꯔꯦꯝꯕꯗ꯫" ꯁꯨꯍꯦꯟ ꯁꯅꯥ ꯅꯣꯛꯐꯦꯠ ꯇꯧꯗꯨꯅ, "ꯅꯈꯣꯏ ꯑꯅꯤꯁꯦ ꯍꯧꯖꯤꯛꯐꯥꯎ ꯍꯜꯂꯝꯗ꯭ꯔꯤꯅꯦ꯫" ꯌꯥꯏꯖꯤꯠꯁꯨ ꯅꯣꯛꯂꯒ ꯍꯥꯏꯔꯛꯏ, "ꯍꯟꯗꯕꯅꯤ꯫" ꯆꯤꯡꯁꯥꯡꯁꯨ ꯅꯣꯛꯃꯤ ꯅꯣꯛꯃꯤ ꯇꯧꯔꯒ ꯍꯥꯏꯔꯛꯏ, "ꯆꯥꯕ ꯂꯣꯏꯔꯒ ꯀꯣꯏꯔꯨꯁꯤꯗꯅ꯫" ꯁꯨꯍꯦꯟ ꯁꯅꯥꯅ, "ꯌꯥꯏꯅꯦ꯫" ꯌꯥꯏꯖꯤꯠꯅ ꯑꯃꯨꯛ, "ꯍꯣꯏꯅꯦ, ꯀꯣꯏꯊꯔꯨꯁꯦ, ꯇꯥꯡꯅ ꯐꯪꯕ ꯇꯥꯟꯖꯥꯅꯤ꯫" ꯆꯤꯡꯁꯥꯡꯅ, "ꯑꯗꯨꯅꯤ, ꯊꯕꯛ ꯃꯇꯥꯁꯤꯅ ꯀꯣꯏꯕ ꯆꯠꯄꯒꯁꯦ ꯑꯝꯇ ꯐꯪꯗ꯭ꯔꯕꯅꯤ꯫" ꯁꯨꯍꯦꯟ ꯁꯅꯥꯅ ꯑꯃꯨꯛ, "ꯊꯕꯛꯀ ꯂꯣꯏꯅ ꯇꯣꯛꯑꯒ ꯀꯣꯏꯕ ꯆꯠꯂꯒ ꯂꯩꯔꯁꯦ ꯍꯥꯏꯕ꯭ꯔꯣ?" ꯌꯥꯏꯖꯤꯠꯅ, "ꯌꯥꯝ ꯐꯕ ꯋꯥꯅꯤꯅꯦ ꯑꯗꯨꯗꯤ꯫" ꯃꯔꯨꯞ ꯑꯍꯨꯝ ꯑꯗꯨ ꯄꯨꯂꯞ ꯅꯣꯛꯃꯤꯟꯅꯩ꯫ ꯑꯟꯖꯂꯤꯒ ꯆꯦꯡꯂꯩꯒꯁꯨ ꯆꯥꯛꯈꯨꯝꯗꯨꯗ ꯆꯪꯂꯛꯏ꯫ ꯃꯗꯨ ꯎꯕꯗ ꯁꯨꯅꯟꯗꯅ ꯍꯥꯏꯔꯛꯏ, ꯅꯣꯏ ꯑꯅꯤ ꯂꯥꯛꯄ ꯌꯥꯝ ꯐꯔꯦ꯫ ꯐꯗꯤꯒꯣꯝ ꯑꯁꯣꯏꯕꯁꯦ ꯅꯈꯣꯏ ꯀꯥꯝꯆꯥ ꯍꯣꯏꯅ ꯃꯅꯤꯡꯒꯤ ꯀꯥꯗ ꯌꯦꯟꯁꯥꯡ ꯊꯣꯡꯂꯤꯁꯦ ꯑꯁꯤꯗ ꯑꯃꯨꯛꯇ ꯄꯤꯔꯨꯆꯣ꯫" ꯁꯨꯅꯟꯗꯅ ꯍꯥꯏꯔꯤꯕ ꯋꯥ ꯑꯗꯨ ꯑꯟꯖꯂꯤꯅ ꯑꯣꯏꯅ ꯈꯨꯝꯂꯛꯏ꯫ "ꯍꯣꯏ ꯏꯃꯥ꯫" ꯆꯦꯡꯂꯩ ꯇꯞꯅ ꯑꯟꯖꯂꯤꯒꯤ ꯃꯅꯥꯀꯣꯡ ꯃꯌꯥꯗ ꯆꯪꯁꯤꯟꯗꯨꯅ ꯍꯥꯏꯔꯛꯏ, "ꯅꯪ ꯄꯤꯔꯨꯆꯣ, ꯑꯩ ꯁꯤꯗ ꯂꯩꯔꯝꯒꯦ꯫" ꯆꯦꯡꯂꯩꯅ ꯍꯥꯏꯔꯤꯕꯗꯨ ꯑꯟꯖꯂꯤꯁꯨ ꯌꯥꯔꯛꯇ ꯉꯪꯗꯨꯅ ꯇꯞꯅ ꯍꯥꯏꯔꯛꯏ, "ꯌꯥꯝ ꯇꯥꯅꯤꯡꯗꯦꯀꯣ, ꯄ꯭ꯂꯦꯠꯁꯦ ꯅꯪ ꯄꯥꯏꯔꯣ, ꯑꯗꯨꯒ ꯄꯤꯔꯨꯁꯦ꯫" "ꯑꯁ, ꯉꯝꯗ꯭ꯔꯦ ꯆꯣ꯫" "ꯑꯩꯅ ꯌꯥꯔꯗꯤ ꯄꯥꯏꯔꯅꯤꯀꯣ, ꯌꯥꯗ ꯇꯧꯅꯤ꯫" ꯃꯈꯣꯏ ꯑꯅꯤꯗꯨꯅ ꯖꯨꯖꯥ ꯖꯨꯖꯥ ꯇꯧꯗꯨꯅ ꯂꯩꯕ ꯑꯗꯨꯗ ꯁꯨꯅꯟꯗꯅ ꯍꯥꯏꯔꯛꯏ, "ꯀꯩꯗꯧꯅꯔꯒꯦꯅꯦ? ꯀꯣꯛ ꯄꯤꯔꯨꯔꯣꯗꯅ, ꯌꯦꯟꯁꯥꯡ ꯊꯣꯡꯕꯁꯨ ꯂꯣꯏꯗꯧꯔꯝꯃꯅꯤ꯫" ꯆꯦꯡꯂꯩꯁꯨ ꯏꯈꯪ ꯈꯪꯅ, "ꯍꯣꯏ ꯃꯃꯥ꯫" ꯃꯁꯤ ꯍꯥꯏꯗꯨꯅ ꯐꯗꯤꯒꯣꯝ ꯑꯁꯣꯏꯕ ꯍꯥꯞꯄ ꯄ꯭ꯂꯦꯠ ꯑꯗꯨ ꯇꯥꯞ ꯄꯥꯏꯈꯠꯂꯤ꯫ ꯑꯗꯨꯒ ꯑꯟꯖꯂꯤꯒ ꯄꯨꯟꯅ ꯆꯤꯡꯁꯥꯡ ꯍꯣꯏꯅ ꯌꯦꯟꯁꯥꯡ ꯊꯣꯡꯂꯤꯕ ꯃꯅꯤꯡꯒꯤ ꯀꯥ ꯑꯗꯨꯗ ꯂꯥꯛꯏ꯫ ꯆꯦꯡꯂꯩ ꯐꯠ ꯆꯪꯁꯤꯟꯗꯨꯅ ꯌꯦꯟꯁꯥꯡ ꯊꯣꯡꯂꯤꯕ ꯆꯤꯡꯁꯥꯡꯒꯤ ꯃꯅꯥꯛꯇ ꯄ꯭ꯂꯦꯠ ꯑꯗꯨ ꯊꯝꯂꯛꯏ꯫ ꯋꯥꯗꯤ ꯉꯥꯡꯗꯦ꯫ ꯆꯤꯡꯁꯥꯡꯁꯨ ꯆꯦꯡꯂꯩꯗ ꯌꯦꯡꯅ ꯌꯦꯡꯅ ꯍꯥꯏꯔꯛꯏ, "ꯃꯀꯟ ꯀꯂꯦꯖꯥ ꯃꯈꯣꯡ ꯀꯔꯝꯕ ꯆꯥꯅꯤꯡꯒꯦ?" ꯆꯦꯡꯂꯩ ꯈꯨꯝꯂꯛꯇꯦ, ꯇꯨꯃꯤꯟꯅ ꯂꯩ꯫ ꯑꯟꯖꯂꯤꯅ ꯑꯣꯏꯅ ꯈꯨꯝꯂꯛꯏ, "ꯀꯥꯝꯆꯥ, ꯑꯩꯒꯤꯗꯤ ꯃꯀꯟꯒ ꯀꯂꯦꯖꯥꯒ ꯆꯥꯅꯤ꯫" "ꯅꯪꯉꯣꯟꯗ ꯍꯪꯕ꯭ꯔꯣ ꯑꯩ?" ꯋꯥꯍꯩ ꯑꯗꯨꯗ ꯑꯟꯖꯂꯤ ꯏꯉꯛ ꯉꯛꯅ, "ꯀꯩꯅꯣ? ꯑꯩꯈꯣꯏꯗ ꯅꯠꯇ꯭ꯔꯣ ꯍꯪꯉꯤꯗꯣ?" "ꯅꯪꯉꯣꯟꯗ ꯅꯠꯇꯦ꯫" ꯑꯟꯖꯂꯤꯁꯨ ꯁꯥꯎꯔꯪꯅꯅ, "ꯑꯗꯨ ꯑꯣꯏꯗꯤ ꯀꯣꯛ ꯃꯃꯤꯡ ꯄꯜꯂꯒ ꯍꯪꯕ ꯀꯩꯗꯧꯒꯦ?" ꯌꯥꯏꯖꯤꯠ ꯈꯨꯕꯥꯛꯀ ꯈꯨꯔꯒ ꯅꯣꯛꯇꯨꯅ ꯍꯥꯏꯔꯛꯏ, "ꯁꯕꯥꯁ, ꯕꯦꯝꯃꯅ ꯍꯥꯏꯕ ꯆꯨꯝꯃꯤꯅꯦ꯫" ꯁꯨꯍꯦꯟ ꯁꯅꯥꯁꯨ ꯅꯣꯛꯂꯒ ꯐꯥꯒꯤ ꯑꯣꯏ ꯀꯩ ꯑꯣꯏ ꯃꯇꯦꯡ ꯄꯥꯡꯁꯤꯜꯂꯛꯏ꯫ "ꯑꯩꯗꯤ ꯑꯩꯈꯣꯏ ꯃꯌꯥꯝꯗ ꯍꯪꯕꯒ ꯃꯥꯜꯂꯨꯔꯦ꯫" ꯆꯦꯡꯂꯩꯅ ꯑꯃꯨꯛ, "ꯁꯥꯔꯁꯦ ꯐꯥꯒꯤꯒ ꯍꯩꯅ?" ꯃꯁꯤ ꯍꯥꯏꯗꯨꯅ ꯅꯣꯛꯂꯛꯏ꯫ ꯆꯤꯡꯁꯥꯡꯗꯤ ꯆꯦꯡꯂꯩꯒꯤ ꯃꯑꯣꯡꯁꯤꯗ ꯏ ꯀꯥꯔꯦ꯫ ꯃꯥꯅ ꯍꯪꯕꯅ ꯈꯨꯝꯗ꯭ꯔꯒ ꯁꯦꯔꯥꯟ ꯇꯨꯔꯥꯟ ꯉꯥꯡꯉꯒ ꯂꯩꯕ ꯑꯗꯨꯗ ꯌꯥꯏꯖꯤꯠꯅ, "ꯆꯥꯛ ꯆꯥꯕ ꯂꯣꯏꯔꯒ ꯀꯣꯏꯕ ꯆꯠꯇꯣꯏꯅꯤꯀꯣ꯫" ꯑꯟꯖꯂꯤ ꯍꯔꯥꯎꯅ ꯍꯥꯏꯔꯛꯏ, "ꯑꯌꯥ, ꯑꯁꯦꯡꯕꯩꯔꯣ?" ꯁꯨꯍꯦꯟ ꯁꯅꯥ ꯅꯣꯛꯇꯨꯅ, "ꯁꯦꯡꯗꯕꯒꯤ꯫" "ꯍꯦ ꯅꯨꯄꯥ, ꯑꯗꯨꯃꯥꯏꯅꯒ ꯍꯥꯏꯔꯛꯀꯅꯨ꯫" ꯃꯌꯥꯝ ꯑꯗꯨ ꯉꯛꯅ ꯑꯟꯖꯂꯤꯗ ꯌꯦꯡꯂꯛꯏ꯫ ꯆꯤꯡꯁꯥꯡꯅ, "ꯆꯠꯂꯣ, ꯌꯦꯟꯁꯥꯡ ꯂꯣꯏꯔꯦ, ꯆꯥꯛ ꯊꯤꯅꯕ ꯇꯧꯔꯨꯔꯣ꯫" "ꯍꯣꯏ, ꯍꯣꯏ, ꯍꯦꯂꯦꯅꯥꯒꯤ ꯃꯤꯅꯥꯏ꯫" ꯋꯥꯍꯩ ꯈꯔꯁꯤ ꯍꯥꯏꯔꯝꯗꯨꯅ ꯑꯟꯖꯂꯤ ꯍꯧ ꯊꯥꯗꯨꯅ ꯆꯦꯟꯈ꯭ꯔꯦ꯫ ꯌꯥꯏꯖꯤꯠꯀ ꯁꯨꯍꯦꯟꯁꯅꯥꯒꯗꯤ ꯑꯟꯖꯂꯤꯒꯤ ꯋꯥꯍꯩꯗꯨꯗ ꯃꯈꯣꯟ ꯊꯣꯛꯅ ꯅꯣꯛꯂꯛꯏ꯫ ꯆꯤꯡꯂꯩꯁꯨ ꯅꯣꯛꯅꯤꯡꯂꯤꯕꯅꯤ, ꯑꯗꯨꯕꯨ ꯃꯥ ꯅꯣꯛꯇꯦ꯫ ꯅꯣꯛꯅꯤꯡꯕ ꯑꯗꯨ ꯋꯥꯅ ꯈꯥꯡꯁꯤꯟꯗꯨꯅ ꯑꯟꯖꯂꯤꯒꯤ ꯃꯇꯨꯡꯗ ꯒꯝ ꯒꯝ ꯏꯟꯅꯈ꯭ꯔꯦ꯫ ꯆꯠꯈ꯭ꯔꯤꯕꯤ ꯆꯤꯡꯂꯩꯗꯤ ꯌꯦꯡꯂꯒ ꯆꯤꯡꯁꯥꯡ ꯌꯥꯝ ꯄꯦꯟꯗꯅ ꯁꯣꯜꯂꯛꯏ꯫ "ꯌꯥꯝ ꯉꯝꯃꯤ, ꯑꯉꯥꯡꯅꯤ ꯀꯥꯏꯅꯒ꯫ ꯉꯁꯥꯏꯗꯩꯅꯦ ꯃꯥꯅ ꯑꯃꯨꯛꯐꯥꯎ ꯌꯦꯡꯉꯛꯇ꯭ꯔꯤꯁꯦ꯫" ꯌꯥꯏꯖꯤꯠ ꯅꯣꯛꯂꯒ ꯍꯥꯏꯔꯛꯏ꯫ "ꯅꯥꯀꯣꯡ ꯏ ꯇꯥꯔꯦ꯫ ꯉꯁꯤꯅꯦ ꯅꯪꯉꯣꯟꯗ ꯂꯣꯏ ꯇꯥꯏꯅꯔꯛꯀꯅꯤ꯫" ꯉꯥꯏꯍꯥꯛꯀꯤ ꯃꯇꯨꯡ ꯃꯌꯥꯝ ꯑꯗꯨ ꯏꯀꯣꯏ ꯀꯣꯏꯅ ꯗꯥꯏꯅꯤꯡ ꯇꯦꯕꯜ ꯑꯗꯨꯗ ꯐꯝꯗꯨꯅ ꯆꯥꯛ ꯆꯥꯕ ꯍꯧꯔꯤ꯫ ꯁꯨꯅꯟꯗꯅ ꯑꯋꯥꯠ ꯑꯄꯥ ꯌꯦꯡꯂꯤ꯫ ꯆꯤꯡꯁꯥꯡ ꯆꯥꯛ ꯆꯥꯅ ꯆꯥꯅ ꯆꯦꯡꯂꯩꯗ ꯁꯨꯝ ꯌꯦꯡꯂꯤ꯫ ꯑꯗꯨꯗꯒꯤ ꯈꯥꯕꯩ ꯑꯗꯨ ꯄꯥꯏꯗꯨꯅ ꯌꯦꯟ ꯃꯇꯣꯡ ꯈꯔ ꯀꯣꯠꯂꯒ ꯆꯦꯡꯂꯩꯒꯤ ꯄꯨꯈꯝ ꯃꯆꯤ ꯑꯗꯨꯗ ꯍꯥꯞꯄꯤꯗꯨꯅ ꯍꯥꯏꯔꯛꯏ꯫ "ꯌꯥꯝ ꯌꯥꯝ ꯆꯥꯎ, ꯁꯤꯛꯇꯅ ꯂꯩꯒꯅꯨ꯫" ꯃꯇꯧ ꯑꯗꯨꯗ ꯌꯥꯏꯖꯤꯠꯇꯨ ꯈꯧꯗꯦꯝꯂꯛꯏ꯫ ꯃꯌꯥꯝ ꯑꯗꯨ ꯅꯣꯛꯇꯤ ꯅꯣꯛꯅꯤꯡ, ꯅꯣꯛꯄꯗꯤ ꯌꯥꯗ, ꯌꯥꯝꯅ ꯋꯥꯅ ꯃꯆꯤꯟꯁꯤꯡ ꯑꯗꯨ ꯆꯤꯛꯁꯤꯟꯅꯗꯨꯅ ꯅꯣꯛꯅꯤꯡꯕ ꯑꯗꯨ ꯈꯥꯡꯂꯝꯃꯤ꯫ ꯆꯦꯡꯂꯩꯗꯤ ꯏꯀꯥꯏꯕꯅ ꯂꯣꯏꯔꯦ꯫ ꯁꯥꯎꯅ ꯆꯤꯡꯁꯥꯡꯗ ꯃꯃꯤꯠꯇꯨꯅ ꯐꯩꯖꯩ ꯌꯦꯡꯂꯤ꯫ ꯄꯨꯝꯅꯃꯛ ꯎꯔꯕ ꯁꯨꯅꯟꯗꯅ ꯍꯥꯏꯔꯛꯏ꯫ "ꯅꯕꯨꯛ ꯊꯟꯅ ꯆꯥꯊꯣꯛꯅꯔꯣ, ꯀꯣꯏꯕꯁꯨ ꯆꯠꯅꯤ ꯍꯥꯏꯗꯣ ꯊꯦꯡꯈꯤꯅꯤ ꯑꯃꯨꯛ꯫" ꯁꯨꯍꯦꯟꯁꯅꯥꯅ, "ꯍꯣꯏ, ꯏꯇꯩꯃ꯫" ꯑꯟꯖꯂꯤ ꯋꯥꯈꯜꯗ ꯈꯜꯂꯤ, "ꯏꯇꯩꯃ ꯀꯥꯏꯅ ꯃꯅꯦꯝꯄꯣꯛꯁꯤꯗ꯫" ꯃꯌꯥꯝ ꯑꯗꯨ ꯆꯥꯛ ꯆꯥꯕ ꯂꯣꯏꯔꯗꯨꯅ ꯀꯣꯏꯕ ꯆꯠꯅꯕ ꯁꯦꯝ ꯁꯥꯅꯔꯛꯏ꯫ ꯆꯤꯡꯁꯥꯡ ꯃꯔꯨꯞ ꯑꯅꯤꯗꯨꯗ ꯑꯣꯟꯁꯤꯟꯗꯨꯅ ꯍꯥꯏꯔꯛꯏ꯫ "ꯅꯣꯏ ꯑꯅꯤꯗꯤ ꯐꯤꯔꯣꯜ ꯍꯣꯡꯈꯤꯗ꯭ꯔꯣ?" ꯌꯥꯏꯖꯤꯠꯅ, "ꯀꯩꯒꯤ ꯍꯣꯡꯗꯣꯏꯅꯣ? ꯌꯨꯝꯗꯒꯤ ꯑꯁꯨꯛ ꯐꯖꯕ ꯁꯦꯠꯂ ꯂꯥꯛꯏꯁꯤꯕꯣ?" ꯁꯨꯍꯦꯟꯁꯅꯥꯅ ꯑꯃꯨꯛ, "ꯍꯣꯡꯉꯔꯣꯏꯗ꯫" "ꯐꯔꯦ, ꯑꯗꯨꯗꯤ ꯑꯩ ꯐꯠ ꯍꯣꯡꯂꯨꯈꯤꯒꯦ꯫" "ꯍꯣꯏ꯫" ꯆꯤꯡꯁꯥꯡ ꯀꯥꯗ ꯆꯪꯂꯛꯂꯒ ꯉꯥꯏꯍꯥꯛ ꯋꯥꯈꯜ ꯇꯧꯏ꯫ ꯑꯗꯨꯗꯒꯤ ꯅꯣꯛꯐꯦꯠ ꯇꯧꯗꯨꯅ ꯃꯥꯅ ꯁꯦꯠꯀꯗꯕ ꯐꯤꯔꯣꯜꯁꯤꯡ ꯑꯗꯨ ꯈꯟꯗꯣꯛꯂꯒ ꯃꯁꯥ ꯅꯥꯟꯅ ꯁꯦꯠꯄ ꯂꯣꯏꯔꯗꯨꯅ ꯀꯥꯗꯒꯤ ꯊꯣꯔꯛꯏ꯫ ꯃꯥꯅ ꯊꯣꯛꯂꯛꯄꯗ ꯑꯟꯖꯂꯤ ꯍꯣꯏꯁꯨ ꯂꯣꯏꯁꯤꯟꯕ ꯂꯣꯏꯔꯗꯨꯅ ꯉꯥꯏꯗꯨꯅ ꯂꯩꯔꯝꯂꯤ꯫ ꯑꯗꯨꯕꯨ ꯂꯩꯔꯝꯂꯤꯕ ꯃꯌꯥꯝ ꯑꯗꯨꯗꯤ ꯆꯤꯡꯁꯥꯡꯗ ꯑꯃꯨꯛ ꯌꯦꯡ, ꯆꯦꯡꯂꯩꯗ ꯑꯃꯨꯛ ꯌꯦꯡ ꯇꯧꯔꯤ꯫ ꯑꯇꯩꯒꯤ ꯅꯠꯇꯦ ꯌꯦꯡꯂꯤꯕꯗꯣ, ꯆꯦꯡꯂꯩꯅ ꯁꯦꯠꯂꯤꯕ ꯐꯤꯔꯣꯜ ꯃꯆꯨꯗꯨꯒ ꯆꯞ ꯃꯥꯟꯅꯅ ꯆꯤꯡꯁꯥꯡꯁꯨ ꯂꯥꯏꯠ ꯕ꯭ꯂꯨꯒꯤ ꯗꯦꯅꯤꯝ ꯁꯣꯔꯠ ꯑꯃ ꯁꯦꯠꯂꯝꯃꯤ꯫ ꯔꯥꯎꯟ ꯅꯦꯛ ꯑꯣꯏꯕ ꯋꯥꯏꯠ ꯄ꯭ꯂꯦꯟ ꯇꯤ-ꯁꯔꯠ ꯑꯗꯨ ꯈꯪꯒ꯭ꯔꯥꯎ ꯃꯊꯛꯇ ꯊꯥꯗꯗꯨꯅ ꯂꯤꯠꯂꯤ꯫ ꯋꯥꯏꯠ ꯁ꯭ꯅꯤꯀꯔ ꯑꯃ ꯇꯣꯡꯉꯤ꯫ ꯑꯣꯏ ꯊꯪꯕ ꯈꯨꯗꯥꯡꯗꯅ ꯕ꯭ꯂꯦꯛ ꯂꯦꯗꯔꯅ ꯃꯔꯤ ꯑꯣꯏꯕ ꯈꯨꯗꯥꯡ ꯘꯔꯤ ꯑꯃ ꯁꯤꯔꯤ꯫ ꯃꯁꯝ ꯃꯅꯥꯗꯨꯁꯨ ꯁꯤꯠ ꯅꯥꯟꯅ ꯁꯦꯠꯂꯤꯕ ꯐꯤꯖꯣꯜꯗꯨꯒ ꯆꯥꯟꯅꯅ ꯍꯥꯠꯂꯤ꯫ ꯌꯥꯏꯖꯤꯠ ꯃꯇꯤꯟ ꯀꯨꯠ ꯌꯣꯠꯇꯨꯅ ꯍꯥꯏꯔꯛꯏ, "ꯀꯩꯅꯣ, ꯁꯦꯠꯀꯦ ꯌꯥꯎꯅ ꯁꯦꯠꯂꯤꯔꯣ?" "ꯍꯣꯏ, ꯁꯦꯠꯀꯦ ꯑꯃ ꯌꯥꯎꯅ ꯁꯦꯠꯂꯤꯕꯅꯤ꯫" ꯍꯟꯗꯛꯇꯤ ꯆꯦꯡꯂꯩꯁꯨ ꯆꯤꯡꯁꯥꯡꯗ ꯌꯦꯡꯂꯒ ꯅꯣꯛꯐꯦꯠ ꯇꯧꯁꯤꯜꯂꯛꯏ꯫ ꯆꯤꯡꯁꯥꯡꯁꯨ ꯃꯤꯠꯆꯤ ꯑꯃ ꯈꯠꯆꯤꯜꯂꯤ꯫ ꯑꯅꯤꯗꯨꯒꯤ ꯃꯇꯧ ꯑꯗꯨꯗ ꯌꯥꯏꯖꯤꯠꯅ ꯍꯥꯏꯔꯛꯏ, "ꯑꯎꯕ ꯑꯩꯈꯣꯏ ꯑꯣꯏꯅ ꯏꯀꯥꯏꯔꯦ꯫" ꯁꯨꯍꯦꯟ ꯁꯅꯥꯁꯨ ꯅꯣꯛꯂꯒ ꯍꯥꯏꯔꯛꯏ, "ꯑꯗꯨꯅꯤ꯫" ꯑꯟꯖꯂꯤꯁꯨ ꯈꯠꯂꯤ ꯈꯠꯂꯤ ꯁꯨꯍꯦꯟ ꯁꯅꯥꯗ ꯌꯦꯡꯂꯒ ꯍꯥꯏꯔꯛꯏ, "ꯑꯦ, ꯑꯩꯁꯨ ꯃꯥꯟꯅꯕ ꯑꯃ ꯍꯣꯡꯉꯨꯈꯤꯁꯤꯔꯥ ꯈꯪꯗꯦꯗ꯫" ꯌꯥꯏꯖꯤꯠꯁꯨ ꯅꯣꯛꯂꯒ, "ꯍꯣꯏ ꯃꯥ, ꯅꯥꯃ ꯇꯥꯕ ꯑꯩꯗ ꯊꯣꯛꯆꯍꯧꯔꯒꯦ꯫" ꯃꯁꯤ ꯍꯥꯏꯗꯨꯅ ꯍꯧꯒꯠꯂꯒ ꯊꯣꯛꯈ꯭ꯔꯦ꯫ ꯇꯟꯖꯥꯗꯨꯗ ꯁꯨꯅꯟꯗꯁꯨ ꯊꯣꯛꯂꯛꯇꯨꯅ ꯍꯥꯏꯔꯛꯏ, "ꯆꯠꯂꯒꯦ ꯍꯥꯏꯔꯣ ꯅꯣꯏꯕꯣ?" ꯆꯤꯡꯁꯥꯡꯅ, "ꯍꯣꯏ ꯏꯇꯩꯃ꯫" ꯁꯨꯍꯦꯟ ꯁꯅꯥ ꯅꯣꯛꯃꯤ ꯅꯣꯛꯃꯤ ꯇꯧꯔꯒ, "ꯏꯇꯩꯃꯅ ꯌꯨꯝ ꯁꯪꯍꯧ ꯇꯥꯔꯦ꯫" "ꯑꯦ, ꯕꯕꯥꯁꯨ ꯍꯜꯂꯛꯑꯅꯤꯗ꯫" ꯆꯤꯡꯁꯥꯡꯅ ꯑꯃꯨꯛ, "ꯏꯇꯩꯃ, ꯆꯠꯂꯨꯈꯤꯒꯦ꯫" "ꯍꯣꯏ, ꯍꯣꯏ꯫" "ꯒꯥꯔꯤꯒꯗꯣ ꯐꯖ ꯐꯖꯅ ꯌꯦꯡꯉ ꯌꯦꯡꯉ ꯊꯧꯀꯣ꯫" ꯁꯨꯍꯦꯟ ꯁꯅꯥꯅ, "ꯍꯣꯏ ꯏꯇꯩꯃ꯫" ꯆꯦꯡꯂꯩꯒ ꯑꯟꯖꯂꯤꯒꯁꯨ ꯑꯃꯨꯛꯇꯗ ꯆꯞ ꯃꯥꯟꯅꯅ ꯍꯥꯏꯔꯛꯏ, "ꯃꯃꯥ, ꯆꯠꯂꯨꯈꯤꯒꯦ꯫" "ꯍꯣꯏ, ꯍꯣꯏ, ꯃꯃꯥ ꯁꯤꯗ ꯁꯨꯝ ꯂꯩꯍꯧꯔꯒꯦꯀꯣ꯫" "ꯍꯣꯏ ꯃꯃꯥ꯫" ꯃꯈꯣꯏ ꯃꯔꯤꯅ ꯊꯣꯛꯂꯛꯄꯗ ꯌꯥꯏꯖꯤꯠꯇꯣ ꯁꯨꯃꯥꯡꯗ ꯈꯥꯝꯗꯨꯅ ꯂꯩꯔꯤꯕ ꯃꯥꯒꯤ ꯒꯥꯔꯤꯗꯨꯒꯤ ꯃꯅꯥꯛꯇꯒꯤ ꯀꯟꯇꯛꯅ ꯂꯥꯎꯔꯛꯏ, "ꯀꯗꯥꯏꯗ ꯆꯠꯁꯦ ꯍꯥꯏꯅꯣ?" ꯁꯨꯍꯦꯟ ꯁꯅꯥꯅ, "ꯃꯣꯏꯔꯥꯡꯂꯣꯝꯗ ꯑꯣꯏꯅ ꯆꯠꯂꯁꯤ꯫" ꯆꯦꯡꯂꯩꯅ ꯑꯃꯨꯛ, "ꯑꯦ, ꯑꯗꯨꯗꯤ ꯀꯩꯕꯨꯜ ꯂꯝꯖꯥꯎꯗ ꯁꯉꯥꯏ ꯌꯦꯡꯉꯨꯁꯦ꯫" ꯆꯤꯡꯁꯥꯡꯅ, "ꯌꯦꯡꯊꯣꯛꯑꯒ ꯂꯣꯏꯔꯦ꯫" ꯌꯥꯏꯖꯤꯠꯅ ꯑꯃꯨꯛ, "ꯌꯥꯔꯦꯗ꯫ ꯉꯥꯏꯈꯣ, ꯑꯩ ꯒꯥꯔꯤ ꯄꯨꯔꯛꯈꯤꯗ꯭ꯔꯣ?" "ꯄꯨꯔꯛꯑꯅꯨ, ꯑꯩꯒꯤꯁꯤ ꯊꯧꯔꯛꯑꯣ꯫" "ꯍꯣꯏ꯫" ꯁꯨꯍꯦꯟꯁꯅꯥꯅ ꯑꯃꯨꯛ, "ꯑꯩꯒꯤꯁꯤꯗꯅ ꯀꯅꯥ ꯀꯅꯥ ꯇꯣꯡꯅꯤ?" ꯑꯟꯖꯂꯤ ꯈꯪꯍꯥꯏ ꯍꯥꯏꯔꯛꯏ, "ꯑꯩ ꯇꯣꯡꯅꯤ꯫" ꯌꯥꯏꯖꯤꯠꯅ, "ꯅꯪꯒꯤꯗ ꯑꯩꯁꯨ ꯇꯣꯡꯗꯣꯏꯅꯤ꯫" "ꯀꯔꯤ? ꯀꯥꯖꯤꯠꯀꯤ ꯒꯥꯔꯤꯁꯤꯗ ꯑꯗꯨꯝ ꯇꯣꯡꯉꯣ꯫" "ꯍꯩ, ꯅꯪ ꯈꯪꯄꯣꯠꯇꯦ꯫ ꯑꯩꯅ ꯁꯤꯗ ꯇꯣꯡꯂꯗꯤ ꯃꯤ ꯋꯥꯔꯤ ꯁꯥꯟꯅ ꯌꯥꯔꯔꯣꯏ꯫" ꯆꯤꯡꯁꯥꯡꯅ, "ꯋꯥ ꯈꯪꯈ꯭ꯔꯕ ꯏꯕꯥꯏꯅꯤ꯫" ꯆꯦꯡꯂꯩ ꯆꯤꯡꯁꯥꯡꯒꯤ ꯄꯨꯛꯆꯦꯞꯇ ꯈꯨꯖꯤꯟꯅ ꯁꯤꯛꯂꯛꯏ꯫ ꯆꯤꯡꯁꯥꯡꯁꯨ ꯁꯨꯒꯠꯇꯨꯅ ꯍꯥꯏꯔꯛꯏ, "ꯀꯩꯅꯣ ꯅꯥꯏꯅꯦ?" ꯌꯥꯏꯖꯤꯠꯅ, "ꯏꯀꯥꯏꯕꯗꯣ ꯌꯥꯝ ꯈꯪꯃꯟꯗꯦ꯫ ꯅꯥꯗꯧ ꯌꯥꯝ ꯋꯥꯠꯂꯤ꯫" "ꯍꯣꯏ, ꯈꯔ ꯈꯪꯖꯗ꯭ꯔꯦ ꯑꯩꯗꯤ꯫" ꯆꯦꯡꯂꯩ ꯁꯥꯎꯔꯞꯅ ꯍꯥꯏꯔꯛꯏ, "ꯑꯁ, ꯌꯥꯔꯦꯕ, ꯆꯠꯇꯣꯏꯗꯣ ꯆꯠꯂꯁꯦ, ꯁꯨꯝ ꯋꯥꯊꯤ ꯉꯥꯡꯂꯦ꯫" ꯁꯨꯍꯦꯟꯁꯅꯥꯁꯨ ꯅꯣꯛꯂꯒ ꯍꯥꯏꯔꯛꯏ, "ꯑꯗꯨꯅꯦ, ꯂꯥꯛꯑꯣ ꯆꯠꯂꯁꯦ꯫" ꯑꯁꯨꯝꯅ ꯆꯤꯡꯁꯥꯡꯒ ꯆꯦꯡꯂꯩꯒꯅ ꯌꯥꯏꯖꯤꯠꯀꯤ ꯒꯥꯔꯤ ꯑꯗꯨꯗ ꯂꯥꯛꯑꯦ꯫ ꯑꯗꯨꯒ ꯁꯨꯍꯦꯟꯁꯅꯥꯒꯤꯗꯅ ꯌꯥꯏꯖꯤꯠꯅ ꯗ꯭ꯔꯥꯏꯚꯔ ꯁꯤꯠꯀꯤ ꯅꯥꯀꯟꯗ ꯐꯝꯂꯒ ꯑꯟꯖꯂꯤꯅ ꯃꯅꯤꯡꯗ ꯐꯝꯗꯨꯅ ꯒꯥꯔꯤ ꯑꯅꯤ ꯑꯗꯨ ꯃꯣꯏꯔꯥꯡ ꯇꯝꯅ ꯊꯧꯗꯔꯛꯂꯤ꯫ ꯁꯨꯍꯦꯟꯁꯅꯥꯒꯤ ꯒꯥꯔꯤꯅ ꯃꯥꯡ ꯊꯥꯗꯨꯅ ꯆꯤꯡꯁꯥꯡꯒꯤꯅ ꯃꯅꯤꯡ ꯊꯪꯗꯨꯅ ꯆꯠꯄꯅꯤ꯫ ꯒꯥꯔꯤ ꯃꯅꯨꯡꯗꯅꯤ ꯆꯤꯡꯁꯥꯡ ꯆꯦꯡꯂꯩꯗ ꯌꯦꯡꯂꯒ ꯇꯞꯅ ꯍꯥꯏꯔꯛꯏ, "ꯁꯥꯎꯕ ꯐꯔꯕꯣ?" "ꯇꯥꯅꯤꯡꯗꯦ ꯌꯥꯝ꯫" "ꯍꯥ? ꯑꯁꯦꯡꯕꯒꯤ?" ꯆꯦꯡꯂꯩ ꯃꯈꯨꯠ ꯈꯨꯇꯨꯝ ꯇꯥꯁꯤꯜꯂꯒ ꯆꯤꯡꯁꯥꯡꯒꯤ ꯄꯥꯝꯕꯣꯝꯗ ꯁꯨꯗꯨꯅ ꯄꯦꯔꯤ ꯄꯦꯔꯤ ꯍꯥꯏꯔꯛꯏ, "ꯅꯪ ꯌꯥꯝ ꯐꯠꯇꯦ ꯍꯅꯨꯕ!" ꯆꯤꯡꯁꯥꯡ ꯃꯉꯣꯟꯗ ꯈꯨꯇꯨꯝꯅ ꯁꯨꯔꯛꯏꯕ ꯆꯦꯡꯂꯩꯒꯤ ꯃꯈꯨꯠ ꯑꯗꯣ ꯇꯥꯞ ꯐꯥꯖꯤꯜꯂꯤ꯫ ꯑꯗꯨꯒ ꯅꯣꯛꯃꯤ ꯅꯣꯛꯃꯤ ꯇꯧꯗꯨꯅ ꯍꯥꯏꯔꯛꯏ, "ꯏꯔꯥꯡꯗꯣ ꯍꯣꯔꯦꯟ ꯑꯥꯗ ꯇꯧꯔꯣ, ꯁ꯭ꯋꯥꯏꯗ ꯇꯧꯔꯛꯀꯅꯨ, ꯑꯦꯛꯁꯤꯗꯦꯟ ꯑꯃꯨꯛ ꯊꯣꯛꯀꯅꯤ꯫" "ꯀꯔꯤ? ꯑꯩꯅ ꯀꯥꯏꯗ ꯏꯔꯥꯡ ꯇꯧꯔꯦ ꯍꯥ?" ꯃꯁꯤ ꯍꯥꯏꯗꯨꯅ ꯆꯤꯡꯁꯥꯡꯅ ꯄꯥꯏꯁꯤꯜꯂꯤꯕ ꯃꯥꯒꯤ ꯃꯈꯨꯠ ꯑꯗꯨ ꯁꯠꯅꯕ ꯍꯣꯠꯅꯩ, ꯑꯗꯨꯕꯨ ꯉꯝꯗꯦ꯫ "ꯁꯠꯄ ꯉꯝꯂꯣꯏꯀꯣ, ꯌꯥꯝ ꯃꯨꯛꯀꯅꯨ, ꯅꯈꯨꯠ ꯅꯥꯔ ꯇꯣꯛꯀꯅꯤ꯫ ꯑꯗꯨꯅꯅꯦ, ꯆꯨꯝꯅ ꯑꯗꯨꯝ ꯐꯝꯃꯨ꯫" ꯆꯦꯡꯂꯩꯁꯨ ꯁꯥꯎꯔꯞꯅ ꯈꯨꯝꯂꯛꯏ, "ꯅꯪ ꯒꯥꯔꯤꯗꯣ ꯐꯖꯅ ꯊꯧꯕ ꯀꯩꯗꯧꯒꯦ?" "ꯅꯪ ꯃꯥꯒ ꯌꯥꯝ ꯍꯥꯏꯔꯛꯀꯅꯨꯗ꯫ ꯉꯁꯤ ꯏ ꯀꯥꯔꯛꯇꯅ ꯃꯊꯧ ꯇꯧꯅꯤꯀꯣ꯫ ꯃꯤ ꯀꯌꯥ ꯆꯠꯇꯕ ꯂꯝꯕꯤꯒ ꯑꯣꯏꯔꯦ꯫ ꯍꯥꯏꯔꯦ, ꯀꯩꯗꯧꯒꯦ ꯍꯥꯏꯕꯅꯣ ꯅꯪ? ꯆꯤꯡꯁꯥꯡ ꯒꯥꯔꯤ ꯑꯗꯨ ꯂꯝꯕꯤ ꯃꯇꯥꯏꯗ ꯐꯠ ꯊꯩꯖꯤꯟꯗꯨꯅ ꯈꯝꯈꯥꯝ ꯈꯥꯝꯃꯤ꯫ ꯑꯦ, ꯀꯩꯒꯤꯅꯣ ꯈꯥꯝꯃꯤꯗꯤ? ꯅꯪ ꯍꯧꯖꯤꯛ ꯀꯩꯗꯧꯒꯦ ꯍꯥꯏꯕꯅꯣ ꯍꯥꯏꯈꯤꯗꯥꯏꯅꯦ? ꯑꯗꯨꯅ ꯑꯩ ꯇꯧꯒꯦ, ꯌꯦꯡꯉꯨ ꯅꯪ꯫ ꯃꯁꯤ ꯍꯥꯏꯗꯨꯅ ꯆꯦꯡꯂꯩꯒꯤ ꯃꯃꯥꯏ ꯃꯌꯥ ꯅꯛꯁꯤꯜꯂꯛꯏ꯫ ꯆꯦꯡꯂꯩ ꯏꯄꯥ ꯄꯥꯈꯠꯅ, "ꯑꯦ, ꯀꯩꯅꯣ ꯀꯝꯆꯥ, ꯍꯟꯗꯣꯛꯑꯣ!" ꯆꯤꯡꯁꯥꯡ ꯍꯟꯗꯣꯛꯇꯦ꯫ ꯍꯦꯟꯅ ꯑꯁꯨꯝ ꯆꯦꯡꯂꯩꯒꯤ ꯃꯃꯥꯏ ꯃꯌꯥꯗ ꯅꯛꯁꯤꯜꯂꯛꯏ꯫ ꯆꯦꯡꯂꯩꯗꯤ ꯃꯇꯧ ꯑꯗꯨꯗ ꯄꯥꯈꯠꯅ ꯃꯃꯤꯠ ꯑꯗꯨ ꯆꯦꯖꯦꯠ ꯎꯏꯁꯤꯟꯗꯨꯅ ꯂꯩꯈ꯭ꯔꯦ꯫ ꯅꯍꯥꯟꯈꯩ ꯎꯕ ꯃꯥꯏꯊꯣꯡꯗꯤ ꯂꯥꯞꯅ ꯎꯕꯅꯤ, ꯑꯗꯨꯕꯨ ꯆꯤꯡꯁꯥꯡ ꯉꯁꯤꯗꯤ ꯆꯦꯡꯂꯩꯒꯤ ꯅꯛꯅ ꯎꯔꯤꯕ ꯃꯥꯏꯊꯣꯡ ꯑꯗꯨꯕꯨ ꯅꯨꯡꯁꯤꯅ ꯌꯦꯡꯂꯤ꯫ ꯇꯪꯍꯧꯔꯕꯤ ꯃꯥꯏꯊꯣꯡ ꯑꯗꯨꯗ ꯇꯨꯝꯇꯛ ꯇꯧꯕꯤ ꯅꯥꯇꯣꯟ, ꯃꯨꯇꯛ ꯇꯧꯅ ꯂꯤꯔꯨꯡ ꯇꯦꯟꯕꯨ ꯉꯝꯖꯕꯤ ꯄꯤꯁꯨꯝ, ꯁꯥꯡꯇꯛ ꯇꯧꯕ ꯄꯥ, ꯄꯤꯛꯇꯛꯅ ꯇꯕꯥꯔꯕꯤ ꯆꯤꯟꯕꯥꯟ, ꯀꯣꯏꯔꯥꯎꯅꯕꯤ ꯃꯤꯠꯁꯅꯥꯗꯨꯗꯤ ꯎꯏꯁꯤꯟꯈꯤꯕꯅ ꯌꯦꯡꯕ ꯐꯪꯗ꯭ꯔꯤ꯫ ꯆꯤꯡꯁꯥꯡ ꯉꯥꯏꯍꯥꯛ ꯃꯤꯠ ꯀꯨꯞꯇꯅ ꯆꯦꯡꯂꯩꯕꯨ ꯌꯦꯡꯂꯤ꯫ ꯑꯗꯨꯗꯒꯤ ꯁꯣꯔ ꯑꯗꯨ ꯑꯃꯨꯛꯇꯪ ꯐꯨ ꯂꯥꯎꯅ ꯆꯦꯡꯂꯩꯒꯤ ꯃꯃꯥꯏꯗ ꯀꯥꯝꯁꯤꯜꯂꯛꯏ꯫ ꯁꯣꯔ ꯀꯥꯝꯁꯤꯜꯂꯛꯄ ꯑꯗꯨꯗ ꯆꯦꯡꯂꯩꯁꯨ ꯃꯃꯤꯠ ꯑꯗꯨ ꯁꯠ ꯄꯥꯡꯊꯣꯔꯛꯏ꯫ ꯃꯤꯀꯨꯞ ꯑꯗꯨꯗꯗꯤ ꯉꯁꯥꯏꯗꯒꯤ ꯃꯥꯕꯨ ꯌꯦꯡꯗꯨꯅ ꯂꯩꯔꯤꯕ ꯆꯤꯡꯁꯥꯡꯒ ꯃꯤꯠ ꯆꯥꯟꯅꯩ꯫ ꯆꯤꯡꯁꯥꯡꯁꯨ ꯅꯣꯛꯐꯦꯠ ꯇꯧꯁꯤꯜꯂꯛꯏ꯫ ꯆꯦꯡꯂꯩ ꯏꯀꯥꯏꯗꯨꯅ ꯃꯃꯤꯠ ꯑꯗꯨ ꯑꯃꯨꯛ ꯈꯪꯎꯏ ꯎꯏꯁꯤꯟꯈ꯭ꯔꯦ, ꯋꯥꯗꯤ ꯉꯥꯡꯂꯛꯇꯦ꯫ ꯆꯤꯡꯁꯥꯡꯁꯨ ꯃꯇꯧ ꯑꯗꯨ ꯉꯥꯏꯍꯥꯛ ꯅꯣꯛꯐꯦꯠ ꯇꯧꯅ ꯌꯦꯡꯂꯤ꯫ ꯑꯗꯨꯗꯒꯤ ꯁꯤꯠ ꯕꯦꯜ ꯑꯗꯨ ꯐꯥꯖꯤꯟꯕꯤꯒꯦ ꯍꯥꯏꯅ ꯈꯔ ꯍꯦꯟꯅ ꯆꯪꯁꯤꯜꯂꯛꯇꯨꯅ ꯃꯈꯨꯠꯇꯨꯅ ꯂꯥꯝꯂꯛꯏ꯫ ꯑꯗꯨꯕꯨ ꯆꯦꯡꯂꯩꯒꯤ ꯃꯃꯥꯏꯒ ꯆꯤꯡꯁꯥꯡꯒꯤ ꯃꯃꯥꯏꯒ ꯌꯥꯝꯅ ꯅꯛꯅꯅ ꯂꯩꯕꯅ ꯆꯦꯡꯂꯩꯅ ꯃꯃꯥꯏ ꯑꯗꯨ ꯈꯔ ꯂꯦꯡꯉꯛꯄꯗ ꯁꯤꯠ ꯕꯦꯜ ꯐꯥꯖꯤꯟꯕꯤꯒꯦ ꯍꯥꯏꯅ ꯇꯧꯔꯤꯕ ꯆꯤꯡꯁꯥꯡꯒꯤ ꯈꯖꯥꯏꯗ ꯃꯆꯤꯟ ꯃꯆꯥꯗꯨꯅ ꯊꯦꯡꯗꯣꯛꯈ꯭ꯔꯦ꯫ ꯆꯦꯡꯂꯩ ꯈꯪꯄ꯭ꯔꯦꯛ ꯈꯪꯅ ꯃꯃꯤꯠ ꯑꯗꯨ ꯁꯠ ꯄꯥꯡꯊꯣꯔꯛꯏ꯫ ꯑꯗꯨꯕꯨ ꯇꯧꯔꯝꯂꯤꯕꯗꯨ ꯎꯕꯗ ꯃꯁꯥ ꯑꯗꯨ ꯏꯈꯪ ꯈꯪꯅ ꯍꯟꯗꯣꯔꯛꯏ꯫ ꯆꯤꯡꯁꯥꯡꯗꯤ ꯀꯔꯤꯁꯨ ꯍꯥꯏꯔꯛꯇꯦ꯫ ꯆꯦꯡꯂꯩꯒꯤ ꯁꯤꯠ ꯕꯦꯜ ꯑꯗꯨ ꯐꯖꯅ ꯐꯥꯖꯤꯟꯕꯤꯔꯝꯂꯒ ꯍꯟꯗꯣꯔꯛꯂꯤ꯫ ꯆꯦꯡꯂꯩꯁꯨ ꯆꯤꯡꯁꯥꯡꯅ ꯍꯟꯗꯣꯛꯈ꯭ꯔꯕꯗ ꯁꯣꯔ ꯑꯗꯨ ꯑꯃꯨꯛꯇꯪ ꯁꯥꯡꯅ ꯍꯣꯟꯗꯣꯛꯏ꯫ ꯆꯤꯡꯁꯥꯡ ꯋꯥꯗꯤ ꯉꯥꯡꯂꯛꯇꯦ, ꯑꯗꯨꯕꯨ ꯃꯣꯃꯣꯟ ꯅꯣꯛꯇꯨꯅ ꯆꯦꯡꯂꯩꯒꯤ ꯃꯆꯤꯟꯅ ꯊꯦꯡꯂꯛꯈꯤꯕ ꯈꯖꯥꯏ ꯑꯗꯨꯗ ꯃꯈꯨꯠꯇꯨꯅ ꯅꯥꯜꯂꯤ꯫ ꯆꯦꯡꯂꯩ ꯏꯀꯥꯏꯕ ꯈꯥꯡꯕ ꯑꯣꯏꯅ ꯈꯪꯍꯥꯏ ꯍꯥꯏꯔꯛꯏ꯫ ꯀꯥꯝꯆꯥ, ꯆꯠꯂꯁꯦ꯫" "ꯍꯣꯏ, ꯆꯠꯂꯁꯦ꯫ ꯌꯧꯔꯛꯇꯦꯅ ꯍꯥꯏꯔꯝꯃꯅꯤ꯫" ꯆꯦꯡꯂꯩꯁꯨ ꯍꯣꯏ ꯍꯥꯏꯕꯒꯨꯝꯅ ꯃꯉꯛ ꯑꯗꯨ ꯅꯣꯝꯃꯤ꯫ ꯆꯤꯡꯁꯥꯡ ꯒꯥꯔꯤ ꯑꯗꯨ ꯁ꯭ꯇꯥꯔꯠ ꯇꯧꯗꯨꯅ ꯊꯧꯕ ꯍꯧꯔꯛꯂꯤ꯫ ꯆꯤꯡꯁꯥꯡꯗꯤ ꯒꯥꯔꯤ ꯊꯧꯅ ꯊꯧꯅ ꯃꯣꯃꯣꯟꯇ ꯅꯣꯛꯈ꯭ꯔꯦ꯫ ꯁꯣꯝꯗ ꯆꯦꯡꯂꯩꯁꯨ ꯃꯃꯥꯏ ꯑꯗꯨ ꯊꯣꯡꯅꯥꯎꯔꯣꯝꯗ ꯑꯣꯟꯊꯣꯛꯂꯒ ꯃꯈꯨꯠꯇꯨꯅ ꯃꯆꯤꯟꯕꯥꯟꯗ ꯄꯥꯏꯕꯣꯏ ꯅꯥꯟꯕꯣꯏ ꯇꯧꯗꯨꯅ ꯅꯣꯛꯐꯦꯠ ꯇꯧꯔꯝꯃꯤ꯫ ꯉꯥꯏꯍꯥꯛꯀꯤ ꯃꯇꯨꯡ ꯃꯈꯣꯏ ꯑꯅꯤꯁꯨ ꯃꯐꯝ ꯑꯗꯨ ꯌꯧꯔꯗꯨꯅ ꯒꯥꯔꯤꯗꯒꯤ ꯀꯨꯝꯊꯔꯛꯏ꯫ ꯃꯈꯣꯏ ꯎꯕꯗ ꯌꯥꯏꯖꯤꯠꯁꯨ ꯏꯁꯧ ꯂꯥꯡꯊꯔꯛꯏ꯫ "ꯀꯩꯅꯣ? ꯒꯥꯔꯤꯗꯨꯕꯨ ꯀꯃꯥꯏꯅ ꯊꯧꯒꯦ, ꯑꯁꯨꯛ ꯈꯦꯠꯅꯅ ꯌꯧꯔꯛꯏꯁꯤꯕꯣ?" ꯌꯥꯏꯖꯤꯠꯅ ꯍꯥꯏꯔꯤꯕꯗꯨ ꯑꯟꯖꯂꯤꯁꯨ ꯌꯥꯎꯁꯤꯜꯂꯛꯏ꯫ "ꯑꯗꯨꯅꯦ ꯍꯥꯏꯁꯦ, ꯉꯥꯏꯕꯗ ꯁꯤꯒꯦ ꯇꯧꯔꯕꯅꯦ꯫" ꯆꯤꯡꯁꯥꯡꯅ, "ꯌꯥꯗ ꯇꯧꯔꯤꯅꯤ, ꯀꯩꯗꯧꯔꯒꯦ?" ꯌꯥꯏꯖꯤꯠꯅ ꯑꯃꯨꯛ, "ꯌꯥꯔꯦ, ꯈꯪꯉꯦ꯫" ꯁꯨꯍꯦꯟꯁꯅꯥꯅ ꯑꯃꯨꯛ ꯍꯥꯏꯔꯛꯏ, "ꯇꯤꯀꯦꯠꯁꯨ ꯀꯛꯂꯕꯅꯤ, ꯆꯪꯉꯁꯤ꯫" ꯆꯤꯡꯁꯥꯡꯅ, "ꯗꯨꯀꯥꯟꯗꯒꯤ ꯆꯥꯅꯕ ꯈꯔ ꯂꯩꯈ꯭ꯔꯁꯤ, ꯑꯗꯨꯒ ꯆꯪꯉꯁꯤ꯫" "ꯍꯣꯏ꯫" ꯃꯈꯣꯏ ꯃꯉꯥ ꯑꯗꯨ ꯗꯨꯀꯥꯟ ꯑꯃꯗ ꯆꯪꯗꯨꯅ ꯆꯥꯅꯕ ꯀꯩꯀꯩ ꯂꯩꯔꯤ꯫ ꯆꯦꯡꯂꯩ ꯆꯤꯡꯁꯥꯡꯒꯤ ꯐꯨꯔꯤꯠ ꯃꯆꯤ ꯑꯗꯨꯗ ꯄꯥꯏꯗꯨꯅ ꯀꯛ ꯀꯛ ꯆꯤꯡꯏ꯫ ꯆꯤꯡꯁꯥꯡꯁꯨ ꯆꯦꯡꯂꯩꯅ ꯑꯗꯨꯝꯅ ꯇꯧꯔꯛꯄ ꯑꯗꯨꯗ ꯌꯦꯡꯊꯣꯔꯛꯏ꯫ ꯑꯗꯨꯒ ꯀꯔꯤꯅꯣ ꯍꯥꯏꯕꯒꯨꯝꯅ ꯃꯉꯛꯅ ꯏꯪꯒꯤꯠ ꯇꯧꯗꯨꯅ ꯍꯪꯂꯛꯏ꯫ ꯆꯦꯡꯂꯩ ꯈꯨꯝꯂꯛꯇꯦ꯫ ꯆꯤꯡꯁꯥꯡꯗ ꯇꯇꯨ ꯇꯇꯨ ꯌꯦꯡꯗꯨꯅ ꯂꯩ꯫ ꯆꯤꯡꯁꯥꯡ ꯃꯁꯥ ꯑꯗꯨ ꯈꯔ ꯅꯣꯟꯊꯔꯛꯂꯒ ꯆꯦꯡꯂꯩ ꯈꯛꯇ ꯇꯥꯅꯕ ꯃꯑꯣꯡꯗ ꯇꯞꯅ ꯍꯪꯂꯛꯏ꯫ "ꯀꯩꯗꯧꯔꯦ? ꯆꯥꯅꯤꯡꯕ ꯌꯥꯎꯗ꯭ꯔꯕꯣ ꯂꯩꯔꯤ ꯃꯌꯥꯝꯁꯤꯗ?" ꯆꯦꯡꯂꯩ ꯍꯧꯖꯤꯛꯇꯗ ꯇꯞꯅ ꯈꯨꯝꯂꯛꯏ꯫ "ꯑꯗꯨꯏ ꯅꯠꯇꯦꯕ, ꯑꯗꯣ ꯑꯩ ꯑꯥꯏꯁ ꯀ꯭ꯔꯤꯝ ꯌꯥꯝ ꯆꯥꯅꯤꯡꯉꯦ, ꯂꯩꯕꯤꯌꯣ ꯀꯥꯝꯆꯥ꯫" ꯆꯤꯡꯁꯥꯡ ꯅꯣꯛꯐꯦꯠ ꯇꯧꯗꯨꯅ, "ꯑꯦ, ꯑꯗꯨ ꯉꯁꯥꯏꯅ ꯍꯥꯏꯕ ꯀꯩꯗꯧꯒꯦ?" "ꯏꯀꯥꯏꯌꯦ꯫" "ꯃꯁꯤꯗꯤꯕ꯫" ꯇꯟꯖꯥ ꯑꯗꯨꯗ ꯌꯥꯏꯖꯤꯠꯅ ꯍꯥꯏꯔꯛꯏ, "ꯂꯣꯏꯔꯕꯅꯤꯅ ꯆꯪꯉꯁꯦ꯫" ꯆꯤꯡꯁꯥꯡꯅ, "ꯅꯣꯏ ꯆꯪꯕ ꯍꯧꯔꯝꯃꯣ꯫" ꯆꯤꯡꯁꯥꯡꯗ ꯑꯟꯖꯂꯤꯅ ꯑꯃꯨꯛ ꯍꯥꯏꯔꯛꯏ, "ꯀꯩꯅꯣ, ꯄꯨꯟꯅ ꯆꯪꯕ ꯌꯥꯗ꯭ꯔꯣ ꯍꯥꯏꯁꯦ?" "ꯌꯥꯝ ꯍꯪꯈ꯭ꯔꯦꯗ꯫" ꯁꯨꯍꯦꯟꯁꯅꯥ ꯅꯣꯛꯂꯒ ꯍꯥꯏꯔꯛꯏ, "ꯂꯥꯛꯑꯣ ꯑꯟꯖꯂꯤ, ꯑꯩꯈꯣꯏ ꯆꯪꯕ ꯍꯧꯔꯝꯃꯁꯤ꯫" ꯁꯨꯍꯦꯟꯁꯅꯥꯅ ꯑꯗꯨꯝꯅꯒ ꯍꯥꯏꯔꯛꯄ ꯑꯗꯨꯗ ꯑꯟꯖꯂꯤꯗꯤ ꯍꯔꯥꯎꯅ ꯈꯨꯝꯂꯛꯏ, "ꯍꯣꯏ ꯁꯥꯔ꯫" ꯌꯥꯏꯖꯤꯠꯅ, "ꯂꯥꯛꯑꯣ, ꯑꯗꯨꯗꯤ ꯆꯪꯉꯁꯤ꯫" ꯃꯈꯣꯏ ꯑꯍꯨꯝ ꯍꯥꯟꯅ ꯆꯪꯕ ꯍꯧꯈ꯭ꯔꯦ꯫ ꯆꯤꯡꯁꯥꯡ ꯗꯨꯀꯥꯟꯔꯣꯝꯗ ꯑꯃꯨꯛ ꯑꯣꯟꯁꯤꯟꯗꯨꯅ ꯍꯥꯏꯔꯛꯏ, "ꯇꯥꯃꯣ, ꯑꯥꯏꯁ ꯀ꯭ꯔꯤꯝ ꯈꯤꯇ ꯂꯧꯖꯒꯦ꯫" ꯆꯤꯡꯁꯥꯡꯅ ꯍꯥꯏꯔꯤꯕꯗꯨ ꯗꯨꯀꯥꯟ ꯐꯝꯕ ꯅꯨꯄꯥ ꯑꯗꯨꯁꯨ ꯍꯔꯥꯎ ꯍꯔꯥꯎ ꯈꯨꯝꯂꯛꯏ꯫ "ꯍꯣꯏ, ꯍꯣꯏ, ꯌꯥꯅꯤ ꯏꯕꯨꯡꯉꯣ꯫" ꯆꯤꯡꯁꯥꯡ ꯆꯦꯡꯂꯩꯗ ꯑꯃꯨꯛ ꯑꯣꯟꯁꯤꯟꯗꯨꯅ ꯍꯥꯏꯔꯛꯏ, "ꯑꯉꯥꯡ, ꯆꯥꯅꯤꯡꯕꯗꯣ ꯈꯜꯂꯨ꯫" ꯆꯦꯡꯂꯩꯁꯨ ꯍꯔꯥꯎꯅ ꯆꯥꯅꯤꯡꯕꯁꯤꯡ ꯑꯗꯨ ꯈꯜꯂꯤ꯫ "ꯑꯦ, ꯕꯦꯝꯃ ꯍꯣꯏꯒꯤꯁꯨ ꯇꯣꯉꯥꯟꯅ ꯈꯜꯂꯛꯎꯀꯣ꯫" "ꯍꯣꯏ ꯀꯥꯝꯆꯥ꯫" ꯆꯦꯡꯂꯩ ꯃꯥꯅ ꯆꯥꯅꯤꯡꯕ ꯑꯥꯏꯁ ꯀ꯭ꯔꯤꯝ ꯑꯍꯨꯝ ꯃꯔꯤ ꯈꯜꯂꯕ ꯇꯨꯡꯗ ꯆꯤꯡꯁꯥꯡꯅ ꯍꯥꯏꯕꯒꯤ ꯃꯇꯨꯡ ꯏꯟꯅ ꯑꯇꯣꯞꯄ ꯈꯔꯁꯨ ꯈꯜꯂꯝꯃꯤ꯫ "ꯂꯣꯏꯔꯕꯣ ꯈꯟꯕ?" "ꯎꯝ, ꯂꯣꯏꯔꯦ꯫" "ꯑꯣ, ꯑꯗꯨꯗꯤ ꯆꯠꯅꯕ ꯇꯧꯔꯁꯤ꯫" ꯆꯤꯡꯁꯥꯡ ꯗꯨꯀꯥꯟ ꯐꯝꯕꯗꯨꯗ ꯑꯃꯨꯛ ꯑꯣꯟꯁꯤꯟꯗꯨꯅ ꯍꯥꯏꯔꯛꯏ, "ꯇꯥꯃꯣ, ꯑꯥꯏꯁ ꯀ꯭ꯔꯤꯝꯒꯤꯁꯦ ꯀꯌꯥ ꯇꯥꯔꯒꯦ ꯌꯦꯡꯕꯤꯌꯨꯕ꯫" "ꯍꯣꯏ ꯏꯕꯨꯡꯉꯣ꯫" ꯗꯨꯀꯥꯟ ꯐꯝꯕ ꯅꯨꯄꯥ ꯑꯗꯨꯅ ꯄꯩꯁꯥ ꯄꯥꯔꯕ ꯃꯇꯨꯡꯗ ꯍꯥꯏꯔꯛꯏ, "ꯄꯨꯂꯞꯅ 730 ꯇꯥꯔꯦ ꯏꯕꯨꯡꯉꯣ꯫ ꯑꯗꯣ 30ꯗꯣ ꯇꯥꯔꯒꯦ, 700 ꯈꯛꯇ ꯄꯤꯕꯤꯔꯝꯃꯣ꯫" "ꯍꯣꯏ ꯇꯥꯃꯣ, ꯌꯥꯝ ꯅꯨꯡꯉꯥꯏꯖꯔꯦ꯫" ꯃꯁꯤ ꯍꯥꯏꯗꯨꯅ ꯋꯥꯂꯦꯠꯇꯨ ꯂꯧꯊꯣꯛꯇꯨꯅ ꯄꯩꯁꯥ ꯄꯤꯔꯝꯂꯒ ꯑꯅꯤꯗꯨꯁꯨ ꯆꯪꯂꯛꯂꯦ꯫ ꯑꯗꯨꯕꯨ ꯉꯥꯏꯍꯥꯛꯀꯤ ꯃꯃꯥꯡꯗ ꯆꯪꯈ꯭ꯔꯤꯕ ꯑꯍꯨꯝꯗꯨꯁꯨ ꯌꯥꯝꯅ ꯁꯥꯡꯅ ꯆꯪꯂꯝꯗ꯭ꯔꯤ꯫ ꯃꯈꯣꯏꯕꯨ ꯉꯥꯏꯗꯨꯅ ꯂꯩꯔꯝꯂꯦ꯫ ꯑꯟꯖꯂꯤꯗꯤ ꯆꯦꯡꯂꯩꯅ ꯄꯥꯏꯔꯤꯕ ꯑꯥꯏꯁ ꯀ꯭ꯔꯤꯝ ꯃꯌꯥꯝꯗꯨ ꯎꯕꯗ ꯍꯥꯏꯔꯛꯏ, "ꯀꯩꯅꯣ ꯑꯥꯏꯁ ꯀ꯭ꯔꯤꯝ ꯃꯌꯥꯝꯗꯨꯗꯤ?" ꯆꯦꯡꯂꯩ ꯇꯣꯉꯥꯟꯅ ꯑꯟꯖꯂꯤ ꯍꯣꯏꯒꯤꯅꯦ ꯍꯥꯏꯗꯨꯅ ꯌꯣꯝꯂꯛꯄ ꯑꯥꯏꯁ ꯀ꯭ꯔꯤꯝ ꯍꯥꯞꯄ ꯈꯥꯎ ꯑꯗꯨ ꯑꯟꯖꯂꯤꯗ ꯄꯤꯔꯛꯏ꯫ ꯑꯟꯖꯂꯤꯁꯨ ꯂꯧꯁꯤꯟꯗꯨꯅ, "ꯁꯤ ꯑꯩꯒꯤ ꯉꯥꯛꯇꯔꯣ?" ꯆꯤꯡꯁꯥꯡꯅ, "ꯌꯥꯏꯒ ꯁꯨꯍꯦꯟꯒꯗ ꯑꯄꯥꯝꯕ ꯈꯜꯍꯜꯂꯣ, ꯑꯗꯨꯒ ꯑꯔꯦꯝꯕꯗꯣ ꯅꯪ ꯆꯥꯎ꯫" ꯌꯥꯏꯖꯤꯠꯅ, "ꯑꯣ, ꯑꯁꯤ ꯂꯩꯕꯒꯤꯔꯣ ꯅꯪꯅ ꯑꯩꯈꯣꯏ ꯍꯥꯟꯅ ꯆꯪꯉꯝꯃꯣ ꯀꯥꯏ ꯍꯥꯏꯔꯤꯗꯣ?" "ꯅꯠꯇꯦ, ꯅꯠꯇꯦ, ꯚꯥꯞꯀ ꯐꯕꯤꯔꯅꯨ꯫" "ꯀꯥꯖꯤꯠꯀ ꯁꯔꯒꯒꯤ ꯑꯄꯥꯝꯕꯗꯣ ꯈꯜꯂꯨꯁꯦ꯫" ꯃꯁꯤ ꯍꯥꯏꯗꯨꯅ ꯑꯟꯖꯂꯤꯅ ꯑꯥꯏꯁ ꯀ꯭ꯔꯤꯝ ꯍꯥꯞꯄ ꯈꯥꯎ ꯑꯗꯨ ꯄꯤꯔꯛꯏ꯫ ꯁꯨꯍꯦꯟ ꯁꯅꯥꯅ, "ꯌꯥꯔꯦ, ꯑꯃ ꯍꯦꯛꯇ ꯄꯤꯔꯣꯅꯦ꯫" ꯑꯟꯖꯂꯤꯁꯨ ꯑꯥꯏꯁ ꯀ꯭ꯔꯤꯝ ꯑꯅꯤ ꯂꯧꯊꯣꯛꯇꯨꯅ ꯌꯥꯏꯖꯤꯠꯀ ꯁꯨꯍꯦꯟ ꯁꯅꯥꯒꯗ ꯄꯤꯔꯝꯃꯤ꯫ ꯆꯤꯡꯁꯥꯡ ꯆꯦꯡꯂꯩꯗ ꯑꯣꯟꯁꯤꯟꯗꯨꯅ ꯍꯥꯏꯔꯛꯏ, "ꯅꯪꯁꯨ ꯆꯥꯔꯣꯗꯅ, ꯉꯥꯏꯍꯥꯛ ꯂꯩꯔꯗꯤ ꯍꯥꯎꯔꯔꯣꯏ꯫" "ꯍꯣꯏ꯫" ꯆꯦꯡꯂꯩꯁꯨ ꯀꯣꯟꯒꯤ ꯑꯥꯏꯁ ꯀ꯭ꯔꯤꯝ ꯑꯃ ꯃꯀꯨ ꯈꯣꯛꯇꯨꯅ ꯆꯥꯕ ꯍꯧꯏ꯫ ꯁꯨꯍꯦꯟ ꯁꯅꯥꯅ, "ꯂꯥꯛꯑꯣ, ꯆꯪꯉꯁꯦ꯫" "ꯍꯣꯏ, ꯆꯪꯉꯁꯦ꯫" ꯃꯈꯣꯏ ꯑꯍꯨꯝꯗꯨꯅ ꯃꯥꯡ ꯊꯥꯗꯨꯅ ꯆꯠꯄ ꯍꯧꯈ꯭ꯔꯦ꯫ ꯆꯤꯡꯁꯥꯡꯒ ꯆꯦꯡꯂꯩꯒꯁꯨ ꯇꯨꯡꯗ ꯇꯞꯂꯤ ꯇꯞꯂꯤ ꯆꯠꯂꯤ꯫ ꯆꯦꯡꯂꯩ ꯁꯨꯝ ꯆꯠꯂꯝꯕꯗꯒꯤ ꯆꯤꯡꯁꯥꯡꯗ ꯑꯣꯟꯁꯤꯟꯗꯨꯅ ꯍꯥꯏꯔꯛꯏ, "ꯀꯝꯆꯥ, ꯑꯥꯏꯁ ꯀ꯭ꯔꯤꯝ ꯆꯥꯎꯑꯣ꯫" ꯃꯁꯤ ꯍꯥꯏꯗꯨꯅ ꯃꯥꯅ ꯆꯥꯕ ꯍꯧꯔꯨꯔꯕ ꯑꯥꯏꯁ ꯀ꯭ꯔꯤꯝ ꯑꯗꯨ ꯆꯤꯡꯁꯥꯡꯒꯤ ꯃꯆꯤꯟ ꯃꯌꯥꯗ ꯊꯝꯂꯛꯏ꯫ ꯆꯤꯡꯁꯥꯡꯁꯨ ꯅꯣꯛꯐꯦꯠ ꯇꯧꯅ, "ꯅꯪ ꯆꯥꯖꯧꯗ꯫" "ꯀꯝꯆꯥ, ꯑꯩꯅ ꯆꯥꯕ ꯍꯧꯔꯨꯕꯁꯤꯗ ꯇꯨꯀꯠꯆꯔꯤꯔꯣ? ꯑꯗꯨ ꯑꯣꯏꯔꯗꯤ ꯑꯃ ꯄꯤꯔꯛꯀꯦ꯫" ꯍꯟꯗꯛꯇꯤ ꯆꯤꯡꯁꯥꯡ ꯀꯔꯤꯁꯨ ꯍꯥꯏꯗꯅ ꯆꯦꯡꯂꯩꯅ ꯆꯥꯎ ꯍꯥꯏꯅ ꯃꯃꯥꯡꯗ ꯊꯝꯂꯛꯂꯤꯕ ꯑꯥꯏꯁ ꯀ꯭ꯔꯤꯝ ꯑꯗꯨ ꯐꯠ ꯅꯣꯟꯊꯔꯛꯇꯨꯅ ꯆꯥꯔꯝꯃꯤ꯫ ꯆꯦꯡꯂꯩꯁꯨ ꯅꯣꯛꯐꯦꯠ ꯇꯧꯖꯩ꯫ ꯆꯤꯡꯁꯥꯡ ꯑꯃꯨꯛ ꯅꯣꯟꯈꯠꯂꯛꯂꯒ ꯇꯞꯅ ꯍꯥꯏꯔꯛꯏ, "ꯃꯇꯨꯡꯗ ꯇꯨꯀꯠꯆꯕ ꯍꯥꯏꯕ ꯋꯥꯍꯩꯗꯣ ꯄꯟꯒꯅꯨ꯫" "ꯀꯩꯒꯤ?" "ꯃꯔꯝꯗꯤ ꯑꯩꯅ ꯅꯐꯝꯗ ꯇꯨꯀꯠꯆꯕ ꯍꯥꯏꯕꯗꯨ ꯂꯩꯇꯦ꯫" ꯍꯥꯏꯖꯤꯜꯂꯤꯁꯤ ꯌꯦꯡꯉꯨꯅꯦ꯫ ꯆꯤꯡꯁꯥꯡ ꯅꯣꯛꯐꯦꯠ ꯇꯧꯅ, "ꯅꯪꯅ ꯁꯦꯒꯥꯏꯔꯒ ꯏꯜꯂꯛꯄ ꯑꯣꯏꯔꯁꯨ ꯑꯩꯗꯤ ꯆꯥꯕ ꯉꯝꯅꯤ꯫" ꯆꯦꯡꯂꯩꯁꯨ ꯅꯣꯛꯃꯤ ꯅꯣꯛꯃꯤ ꯇꯧꯗꯨꯅ, "ꯋꯥꯖꯗ꯭ꯔꯥ?" ꯁꯣꯝꯗꯁꯨ ꯑꯟꯖꯂꯤ ꯁꯨꯍꯦꯟ ꯁꯅꯥꯗ ꯋꯥꯔꯤ ꯁꯥꯕ ꯍꯧꯖꯤꯜꯂꯤ꯫ "ꯁꯥꯔ꯫" "ꯍꯥꯎ꯫" "ꯅꯪ ꯅꯨꯄꯤ ꯀꯣꯏꯕ꯭ꯔꯥ?" ꯌꯥꯏꯖꯤꯠ ꯆꯠꯂꯝꯕꯗꯒꯤ ꯈꯪꯂꯦꯞ ꯂꯦꯞꯇꯨꯅ ꯍꯥꯏꯔꯛꯏ꯫ "ꯑꯦ, ꯀꯩ ꯋꯥꯍꯪꯅꯣ ꯑꯗꯨꯗꯤ ꯏꯕꯦꯝꯃ?" "ꯀꯥꯖꯤꯠ, ꯁꯤꯒꯤ ꯋꯥꯍꯪꯁꯦ ꯀꯌꯥꯝ ꯀꯨꯏꯔꯦ ꯑꯩꯅ ꯍꯪꯂꯛꯏꯁꯦ? ꯑꯗꯨꯒ ꯃꯥꯅ ꯄꯥꯎꯈꯨꯝ ꯁꯨꯡꯄꯤ ꯄꯤꯗꯦ꯫" "ꯅꯥꯃ ꯇꯥꯕ ꯑꯩꯒꯤꯁꯨ ꯈꯤꯇꯪ ꯈꯟꯕꯤꯒꯗ꯭ꯔꯥ?" ꯃꯁꯤ ꯍꯥꯏꯗꯨꯅ ꯅꯣꯛꯏ꯫ ꯑꯟꯖꯂꯤꯗꯤ ꯍꯟꯗꯦ꯫ "ꯀꯥꯖꯤꯠꯅ ꯈꯪꯂꯗꯤ ꯍꯥꯏꯔꯛꯑꯣ꯫" ꯇꯟꯖꯥ ꯑꯗꯨꯗ ꯌꯥꯏꯖꯤꯠꯀꯤ ꯃꯣꯕꯥꯏꯜ ꯑꯗꯨ ꯀꯣꯜ ꯂꯥꯛꯁꯤꯜꯂꯤ꯫ ꯌꯥꯏꯖꯤꯠꯁꯨ ꯃꯣꯕꯥꯏꯜ ꯑꯗꯨ ꯂꯧꯊꯣꯛꯇꯨꯅ ꯌꯦꯡꯂꯕ ꯇꯨꯡꯗ ꯍꯥꯏꯔꯛꯏ, "ꯅꯣꯏ ꯑꯅꯤ ꯂꯥꯛꯃꯤꯟꯅꯔꯣ, ꯑꯩ ꯈꯔ ꯍꯥꯟꯅ ꯆꯠꯈꯠꯂꯝꯃꯒꯦ꯫" ꯁꯨꯍꯦꯟ ꯁꯅꯥꯅ, "ꯄꯨꯟꯅ ꯑꯗꯨꯝ ꯆꯠꯁꯤꯗꯅ꯫" "ꯑꯩ ꯀꯣꯜ ꯂꯥꯛꯑꯦ, ꯑꯗꯨꯏꯅꯤ꯫" ꯋꯥꯍꯩꯁꯤ ꯍꯥꯏꯔꯝꯗꯨꯅ ꯐꯣꯟ ꯑꯗꯨ ꯃꯅꯥꯗ ꯍꯥꯞꯂꯒ ꯌꯥꯏꯖꯤꯠꯇꯨ ꯃꯃꯥꯡꯗ ꯒꯪꯒꯝ ꯆꯠꯈꯠꯈ꯭ꯔꯦ꯫ ꯑꯟꯖꯂꯤꯁꯨ ꯅꯣꯛꯇꯨꯅ, "ꯀꯥꯖꯤꯠꯁꯦ ꯋꯥ ꯌꯥꯝ ꯈꯪꯉꯤ꯫" "ꯅꯪꯅ ꯏꯀꯥꯏꯕ ꯌꯥꯝ ꯈꯪꯗꯦ꯫" ꯃꯈꯣꯏ ꯑꯅꯤꯗꯨꯁꯨ ꯋꯥꯔꯤ ꯁꯥꯟꯅ ꯁꯥꯟꯅꯗꯨꯅ ꯆꯠꯄ ꯍꯧꯏ꯫ ꯑꯟꯖꯂꯤꯁꯨ ꯑꯗꯨꯝ ꯈꯨꯝꯂꯛꯏ, "ꯅꯁꯨꯡꯂꯥꯡꯒꯤꯗꯃꯛꯇ ꯑꯩꯕꯨ ꯏꯀꯥꯏ ꯈꯪꯗꯕꯤ ꯑꯣꯏꯍꯟꯕꯤꯔꯦ꯫" ꯁꯨꯍꯦꯟ ꯁꯅꯥꯗꯨ ꯍꯟꯗꯛꯇꯤ ꯅꯣꯛꯂꯛꯏ꯫ "ꯁꯥꯔ, ꯅꯪ ꯑꯩꯁꯦ ꯁꯨꯡꯅꯨꯡ ꯅꯨꯡꯁꯤꯕ ꯐꯥꯎꯗꯕ꯭ꯔꯥ?" ꯁꯨꯍꯦꯟ ꯁꯅꯥ ꯍꯟꯗꯛꯀꯤ ꯋꯥꯍꯪ ꯑꯗꯨꯗꯗꯤ ꯅꯣꯛꯂꯝꯕ ꯑꯗꯨ ꯆꯞ ꯂꯦꯞꯄꯤ꯫ ꯑꯟꯖꯂꯤ ꯑꯃꯨꯛꯁꯨ ꯍꯟꯖꯤꯟ ꯍꯪꯂꯛꯏ, "ꯍꯥꯏꯔꯛꯑꯣ ꯁꯥꯔ꯫" ꯁꯨꯍꯦꯟꯁꯅꯥ ꯄꯥꯎꯈꯨꯝ ꯄꯤꯔꯛꯇꯦ꯫ ꯇꯨꯃꯤꯟꯅ ꯃꯥꯒꯤ ꯆꯠꯐꯝ ꯊꯣꯛꯄ ꯑꯗꯨ ꯆꯠꯂꯤ꯫ ꯑꯗꯨꯕꯨ ꯊꯃꯣꯏꯗꯗꯤ ꯇꯨꯃꯤꯟꯅ ꯁꯣꯟꯖꯩ꯫ "ꯐꯥꯎꯏ, ꯑꯩ ꯅꯪꯕꯨ ꯅꯨꯡꯁꯤ, ꯌꯥꯝꯅ ꯅꯨꯡꯁꯤ꯫ ꯑꯗꯨꯕꯨ ꯑꯣꯏꯔꯣꯏꯗꯕ ꯅꯨꯡꯁꯤꯕꯗ ꯑꯩꯅ ꯅꯪꯕꯨ ꯄꯨꯁꯤꯟꯗꯨꯅ ꯑꯋꯥꯐꯝꯗ ꯇꯥꯍꯟꯕꯗꯨ ꯄꯥꯝꯗꯕꯒꯤ ꯑꯩ ꯇꯨꯃꯤꯟꯅ ꯂꯩꯁꯤꯟꯕꯅꯤ꯫ ꯑꯗꯨꯕꯨ ꯅꯪꯕꯨꯗꯤ ꯌꯥꯝꯅ ꯅꯨꯡꯁꯤ꯫" ꯁꯣꯝꯗꯁꯨ ꯆꯦꯡꯂꯩꯒ ꯆꯤꯡꯁꯥꯡꯒ ꯋꯥꯔꯤ ꯁꯥꯟꯅ ꯁꯥꯟꯅꯗꯨꯅ ꯆꯠꯂꯤ꯫ "ꯑꯉꯥꯡ ꯃꯆꯥ, ꯑꯩꯁꯦ ꯅꯨꯡꯁꯤꯕ꯭ꯔꯥ?" "ꯅꯨꯡꯁꯤ, ꯑꯗꯨꯁꯨ ꯑꯥꯏꯁ ꯀ꯭ꯔꯤꯝ ꯂꯩꯕꯤꯕꯒꯤ꯫" ꯃꯁꯤ ꯍꯥꯏꯗꯨꯅ ꯅꯣꯛꯂꯛꯏ꯫ ꯆꯤꯡꯁꯥꯡꯁꯨ ꯁꯥꯎꯔꯞꯅ, "ꯍꯧꯅꯨꯀꯣ ꯌꯥꯝ, ꯑꯩ ꯁꯥꯎꯔꯛꯀꯅꯤ꯫" "ꯁꯥꯎꯅꯣꯕ? ꯑꯗꯣ ꯀꯩꯒꯤꯅꯣ ꯉꯁꯥꯏ ꯀꯥꯝꯆꯥꯅ ꯃꯤꯒꯤ ꯕꯦꯒ ꯄꯥꯏꯔꯤꯗꯣ?" ꯆꯤꯡꯁꯥꯡꯁꯨ ꯑꯁꯦꯡꯕꯗꯣ ꯑꯗꯨꯝ ꯍꯥꯏꯔꯛꯏ꯫ "ꯍꯣ, ꯃꯥꯒꯤ ꯈꯣꯡꯎꯞ ꯃꯔꯤꯗꯣ ꯁꯦꯝꯒꯦ ꯄꯥꯏꯕꯤꯌꯨ ꯍꯥꯏꯕꯗꯨꯗ ꯄꯥꯏꯕꯤꯕꯅꯤ꯫" "ꯁꯦꯡꯉꯕꯣ?" "ꯅꯪ ꯑꯩꯕꯨ ꯊꯥꯖꯗꯕ꯭ꯔꯥ, ꯑꯉꯥꯡ ꯃꯆꯥ?" ꯆꯦꯡꯂꯩꯁꯨ ꯏꯇꯞ ꯇꯞꯅ ꯍꯥꯏꯔꯛꯏ꯫ "ꯊꯥꯖꯩ, ꯑꯗꯨꯕꯨ ꯑꯩ ꯈꯝꯕꯟꯕ ꯐꯥꯎꯏ꯫" ꯆꯤꯡꯁꯥꯡꯗꯤ ꯆꯦꯡꯂꯩꯒꯤ ꯈꯝꯕꯟꯕ ꯐꯥꯎꯏ ꯍꯥꯏꯕ ꯋꯥꯍꯩ ꯑꯗꯨꯗ ꯃꯈꯨꯠ ꯅꯥꯝꯃꯅ ꯄꯣꯀꯦꯠꯇ ꯍꯨꯝꯗꯨꯅ, ꯅꯥꯝꯃ ꯑꯃꯅ ꯄꯤꯁꯨꯝ ꯑꯣꯏ ꯂꯥꯏꯕꯛ ꯑꯣꯏ ꯇꯧꯕ ꯃꯄꯥ ꯑꯗꯨꯗ ꯅꯥꯜꯂꯒ ꯃꯀꯣꯛ ꯑꯗꯨ ꯍꯥꯏꯐꯦꯠ ꯅꯣꯟꯊꯔꯞ ꯇꯧꯅ ꯃꯈꯣꯟꯗꯤ ꯊꯣꯛꯇꯅ ꯅꯣꯛꯏ꯫ ꯆꯦꯡꯂꯩꯁꯨ ꯃꯈꯥ ꯇꯥꯗꯨꯅ ꯍꯥꯏꯔꯛꯏ, "ꯀꯥꯝꯆꯥ, ꯂꯝꯕꯤꯁꯦ ꯌꯥꯝ ꯐꯖꯩꯉꯣ, ꯎ ꯋꯥꯒ ꯌꯥꯝ ꯍꯧꯔꯒ꯫" "ꯍꯥꯟꯅ ꯑꯃꯨꯛꯇ ꯂꯥꯛꯈꯤꯗ꯭ꯔꯤꯕꯣ?" "ꯂꯥꯛꯇ꯭ꯔꯤꯌꯦ꯫ ꯚꯤꯗꯤꯑꯣ ꯑꯣꯏꯅ ꯃꯤꯅ ꯊꯥꯒꯠꯂꯛꯄꯗꯗꯤ ꯎꯔꯦ꯫" ꯆꯤꯡꯁꯥꯡ ꯇꯞꯅ ꯆꯦꯡꯂꯩꯒꯤ ꯃꯈꯨꯠ ꯑꯗꯨ ꯁꯝꯂꯛꯏ꯫ ꯆꯦꯡꯂꯩꯁꯨ ꯀꯩꯁꯨ ꯍꯥꯏꯔꯨꯗ꯭ꯔꯦ, ꯑꯗꯨꯝ ꯁꯝꯍꯜꯂꯤ꯫ ꯆꯤꯡꯁꯥꯡ ꯅꯨꯡꯁꯤꯕ ꯈꯣꯟꯊꯣꯛꯅ ꯌꯥꯝꯅ ꯂꯨꯝꯅ ꯆꯦꯡꯂꯩꯕꯨ ꯀꯧꯔꯛꯏ꯫ "ꯑꯉꯥꯡ, ꯑꯉꯥꯡ ꯃꯆꯥ꯫" ꯆꯦꯡꯂꯩꯁꯨ ꯇꯞꯅ, "ꯀꯩ ꯍꯥꯏꯒꯦ?" "ꯅꯪ ꯀꯥꯝꯆꯥꯕꯨ ꯊꯥꯗꯣꯛꯇꯨꯅ ꯆꯠꯈꯤꯅꯨꯀꯣ꯫" ꯍꯟꯗꯛꯇꯤ ꯆꯦꯡꯂꯩ ꯆꯤꯡꯁꯥꯡꯅ ꯁꯝꯂꯤꯕ ꯃꯥꯒꯤ ꯃꯈꯨꯠ ꯑꯗꯨ ꯇꯞꯅ ꯁꯠꯇꯣꯛꯂꯛꯏ꯫